ꯑꯩꯅ ꯊꯕꯛ ꯌꯥꯝ ꯋꯥꯅ ꯆꯠꯂꯨꯔꯒ ꯁꯨꯇꯤꯡ ꯌꯥꯝ ꯋꯥꯅ ꯆꯠꯂꯨꯔꯒ ꯀꯣ ꯌꯨꯝꯒꯤ ꯊꯕꯛ ꯈꯔ ꯇꯧꯔꯒꯁꯨ ꯄꯣꯊꯥꯅꯤꯡꯉꯛꯄ ꯃꯤꯀꯨꯞꯇ ꯁꯝꯅ ꯍꯥꯏꯔꯕꯗ ꯑꯩꯒꯤ ꯏꯆꯥꯁꯤꯅ ꯀꯞꯄꯛꯄꯗ ꯇꯨꯝ ꯍꯧꯒꯠꯂꯛꯄꯗ ꯃꯥꯅ ꯇꯨꯝꯃꯤꯉꯩꯗ ꯑꯩꯅ ꯊꯕꯛ ꯂꯣꯏꯁꯤꯟꯍꯧꯕꯀꯣ ꯃꯥꯒꯤ ꯃꯈꯣꯟ ꯇꯥꯕ ꯃꯇꯝꯗ ꯉꯁꯥꯏꯒꯤ ꯑꯋꯥꯕ ꯄꯨꯝꯅꯃꯛꯁꯦ ꯈꯪꯗꯦ ꯀꯃꯥꯏꯅ ꯍꯥꯏꯗꯣꯏꯅꯣ ꯁꯤꯗꯤ ꯁ꯭ꯄꯤꯆꯂꯦꯁꯅꯦ ꯀꯩ ꯋꯥꯔꯗꯁ ꯂꯩꯇꯦ ꯀꯃꯥꯏꯅ ꯍꯥꯏꯗꯣꯏꯅꯣ ꯌꯨꯅꯤꯚꯔꯁ ꯑꯃ ꯑꯣꯟꯕꯒꯤ ꯇꯥꯏꯞꯇ ꯇꯧꯋꯦ ꯏꯆꯥꯅꯨꯄꯤꯒꯤ ꯃꯥꯒꯤ ꯃꯣꯃꯣꯟ ꯅꯣꯛꯄ ꯃꯥꯏꯊꯣꯡꯗꯣ ꯎꯕꯗ ꯑꯗꯨꯝ ꯂꯣꯏ ꯀꯥꯎꯔꯦ ꯁꯪꯁꯥꯔ ꯑꯩ ꯕꯂꯥ ꯍꯤꯖꯝ ꯅꯤꯡꯊꯧꯖꯝ ꯑꯩ ꯑꯦꯛꯇꯔ ꯑꯃꯈꯛꯅꯤ ꯑꯗꯨꯒ ꯑꯩꯍꯥꯛ ꯃꯃꯥ ꯑꯃꯁꯨꯅꯤ ꯑꯩꯅ ꯑꯗꯨꯝ ꯒ꯭ꯌꯥꯟ ꯇꯥꯔꯛꯄꯗꯒꯤ ꯍꯥꯏꯇꯥꯔꯦꯅꯦ ꯑꯩꯈꯣꯏꯒꯤ ꯄꯔꯐꯣꯔꯝ ꯇꯧꯕꯁꯦ ꯃꯌꯥꯝ ꯃꯥꯡꯗ ꯑꯩꯉꯣꯟꯗ ꯇꯧꯅꯤꯡꯕꯒꯤ ꯎꯠꯅꯤꯡꯕꯒꯤ ꯁ꯭ꯇꯦꯖꯇ ꯀꯥꯅꯤꯡꯕꯒꯤ ꯀꯩꯅꯣꯁꯦ ꯑꯗꯨꯝ ꯑꯩꯉꯣꯟꯗ ꯂꯩꯔꯛꯈꯤ ꯍꯥꯏꯅ ꯈꯜꯂꯦ ꯑꯩꯅ ꯍꯧꯖꯤꯛꯐꯥꯎ ꯅꯤꯡꯁꯤꯡꯕꯗ ꯅꯨꯄꯤ ꯃꯆꯥ ꯑꯃ ꯑꯣꯏꯕꯒꯤ ꯌꯥꯝꯅ ꯐꯦꯃꯤꯅꯤꯟ ꯑꯣꯏꯕ ꯀꯦꯔꯦꯛꯇꯔ ꯑꯗꯨ ꯃꯌꯥꯝꯁꯤꯅ ꯆꯦꯜꯂꯛꯑꯒ ꯑꯗꯨꯃꯥꯏꯅ ꯇꯧꯔꯀꯥꯟꯗ ꯀꯦꯕ ꯃꯧꯕ ꯄꯥꯝꯃꯛꯑꯒ ꯑꯄꯥꯔꯠ ꯐ꯭ꯔꯣꯝ ꯗꯦꯠ ꯑꯩꯅ ꯃꯌꯥꯝ ꯃꯔꯛꯇ ꯄꯨꯅꯤꯡꯕ ꯃꯤ ꯃꯥꯡꯊꯣꯛꯅ ꯀꯩꯅꯣꯝꯃ ꯄꯔꯐꯣꯔꯃꯦꯟꯁ ꯑꯃ ꯎꯠꯅꯤꯡꯕ ꯁꯨꯃꯥꯏꯅ ꯇꯧꯕꯒꯤ ꯏꯁꯩꯕꯨ ꯁꯛꯄ ꯑꯣꯏꯔꯁꯨꯀꯣ ꯖꯒꯣꯏꯕꯨ ꯁꯥꯕ ꯑꯣꯏꯔꯁꯨ ꯑꯦꯛꯇꯤꯡꯕꯨ ꯇꯧꯕ ꯑꯣꯏꯔꯁꯨ ꯁꯤꯒꯤ ꯏꯍꯨꯜꯁꯦ ꯑꯩ ꯑꯗꯨꯝ ꯌꯥꯎꯔꯛꯈ꯭ꯔꯦꯅ ꯑꯗꯨꯝ ꯊꯝꯖꯒꯦ ꯑꯩꯅ ꯑꯦꯛꯇꯤꯡꯒꯤ ꯂꯥꯏꯟꯁꯤꯗ ꯌꯥꯝ ꯐꯖꯅ ꯃꯁꯛ ꯊꯣꯛꯅ ꯈꯣꯡꯗꯥꯈꯤꯕ ꯃꯇꯝꯁꯤ ꯍꯣ ꯂꯩꯁꯥꯕꯤꯅ ꯇꯧꯕ ꯑꯗꯨꯃꯥꯏꯅ ꯇꯧꯔꯒ ꯚꯤꯗꯤꯑꯣ ꯃ꯭ꯌꯨꯖꯤꯛ ꯑꯃ ꯊꯣꯛꯈꯤ ꯏꯁꯩꯁꯦ ꯊꯣꯛꯂꯛꯑ ꯃꯇꯨꯡꯗꯒꯤꯗꯤ ꯑꯗꯨꯝ ꯃꯊꯪꯗ ꯐꯤꯜꯝ ꯄꯟꯊꯨꯡꯒꯤ ꯋꯥꯡꯃꯗ ꯍꯥꯏꯅ ꯐꯤꯜꯝ ꯑꯃ ꯄꯣꯁꯇꯔꯒ ꯆꯥꯎꯅ ꯊꯦꯠꯂꯦ ꯃꯇꯝꯗꯨꯗꯀꯣ ꯑꯩꯒꯤ ꯏꯍꯥꯟ ꯍꯥꯟꯕ ꯄꯣꯁꯇꯔ ꯑꯣꯏꯗꯣꯏꯅꯦ ꯐꯤꯜꯝꯒꯤ ꯑꯗꯨꯒꯤ ꯄꯣꯁꯇꯔꯗꯨ ꯌꯦꯡꯕ ꯀꯥꯟꯗ ꯑꯩꯉꯣꯟꯗ ꯌꯥꯝꯅ ꯀꯩ ꯍꯥꯏꯅꯤ ꯑꯩꯒꯤ ꯗ꯭ꯔꯤꯝꯗꯣ ꯐꯨꯜꯐꯤꯜ ꯑꯣꯏꯔꯦ ꯀꯥꯏꯅ ꯈꯟꯈꯤꯕ ꯃꯇꯝꯗꯨꯗ ꯍꯟꯖꯟ ꯍꯟꯖꯟꯅ ꯌꯦꯡꯕꯒ ꯆꯠꯂꯦ ꯄꯣꯁꯇꯔ ꯊꯦꯠꯄꯁꯦꯀꯣ ꯕꯖꯥꯔꯗꯒ ꯑꯗꯨꯃꯥꯏꯅ ꯇꯧꯔꯒ ꯑꯩ ꯌꯥꯝ ꯄ꯭ꯔꯥꯎꯗꯂꯤ ꯑꯩ ꯑꯦꯛꯇꯤꯡꯒꯤ ꯂꯥꯏꯟꯁꯤꯗ ꯑꯩ ꯆꯪꯂꯛꯈꯤ ꯑꯩꯅ ꯄꯥꯝꯖꯅ ꯇꯧꯖꯕ ꯊꯕꯛꯅꯤꯅ ꯑꯩ ꯌꯥꯝ ꯅꯨꯡꯉꯥꯏꯅ ꯑꯋꯥꯕꯁꯨ ꯑꯩ ꯅꯨꯡꯉꯥꯏꯕꯗ ꯑꯣꯟꯊꯣꯛꯑꯒ ꯁꯥꯎꯅꯤꯡꯕꯁꯨ ꯑꯩ ꯍꯔꯥꯎꯕꯗ ꯀꯟꯚꯔꯠ ꯇꯧꯔꯒ ꯑꯗꯨꯃꯥꯏꯅ ꯇꯧꯔꯒ ꯑꯗꯨꯅꯁꯨ ꯑꯩ ꯀꯨꯏꯅ ꯁꯥꯡꯅ ꯂꯝꯁꯤꯗ ꯂꯩꯖꯕ ꯐꯪꯖꯕꯅꯦꯅ ꯈꯜꯂꯦ ꯍꯧꯔꯛꯄꯗꯒꯤ ꯑꯗꯨꯝ ꯀꯦꯃꯦꯔꯥ ꯐꯦꯁ ꯇꯧꯕꯁꯦ ꯑꯗꯨꯝ ꯏꯁꯥꯅ ꯄꯥꯝꯖꯔꯕꯅꯤನ ꯑꯗꯨꯒꯤ ꯀꯔꯦꯖꯁꯦ ꯑꯩꯉꯣꯟꯗ ꯃꯊꯟꯇ ꯑꯗꯨꯝ ꯄꯣꯛꯆꯔꯛꯑꯦ ꯍꯥꯏꯇꯥꯔꯦꯅꯦ ꯑꯩꯅ ꯄꯥꯝꯖꯔꯤꯕ ꯑꯩꯒꯤ ꯑꯦꯛꯇꯤꯡꯒꯤ ꯂꯥꯏꯟꯁꯤꯗꯁꯨ ꯁꯤꯁꯤꯅ ꯌꯥꯝꯅ ꯁ꯭ꯇ꯭ꯔꯣꯡ ꯑꯣꯏꯕ ꯄꯤꯂꯔ ꯑꯃ ꯑꯣꯏꯈꯤ ꯑꯩꯅ ꯌꯥꯝ ꯄꯤꯛꯏꯉꯩꯗ ꯑꯩ ꯌꯥꯎꯁꯪ ꯁ꯭ꯄꯣꯔꯠꯁꯇꯒ ꯌꯥꯝ ꯖꯒꯣꯏ ꯁꯥꯖꯔꯛꯑꯦꯕ ꯑꯩꯁꯦ ꯌꯥꯎꯁꯪ ꯁ꯭ꯄꯣꯔꯠꯁ ꯇꯧꯗꯣꯔꯦ ꯍꯥꯏꯔꯗꯤ ꯑꯩ ꯍꯥꯟꯅ ꯃꯤꯡ ꯄꯥꯟꯕ ꯆꯦꯟꯗꯣꯏꯅꯦꯕꯀꯣ ꯃꯥꯏꯛꯇ ꯂꯥꯎꯔꯛꯄ ꯇꯥꯕꯗ ꯑꯩ ꯍꯥꯟꯅ ꯃꯤꯡ ꯂꯨꯄꯥ 10 ꯄꯥꯏꯔ ꯃꯤꯡ ꯄꯥꯟꯕ ꯆꯦꯟꯗꯣꯏꯅꯦꯕ ꯖꯒꯣꯏꯁꯦ ꯏꯊꯟ ꯇꯝꯖꯗꯣꯏꯅꯦ ꯑꯗꯒꯤ ꯄꯥꯝꯖꯕꯅꯤꯅ ꯌꯦꯡꯉꯨꯅꯦ ꯉꯁꯥꯏꯒꯤ ꯀꯩꯅꯣꯗꯣ ꯁꯤ ꯑꯩꯒꯤ ꯏꯃꯥ ꯕꯕꯥꯗꯨꯅ ꯀꯃꯥꯏꯅ ꯎꯔꯝꯃꯣꯏꯗꯣꯏꯅꯦꯕ ꯇꯧꯖꯔꯁꯅꯣꯅ ꯈꯜꯂꯛꯄꯅꯦꯕ ꯃꯣꯏꯁꯨ ꯑꯁꯦꯡꯕꯗꯤ ꯅꯪ ꯀꯩꯅꯣ ꯂꯥꯏꯔꯤꯛ ꯇꯝꯈꯣ ꯅꯪ ꯒ꯭ꯔꯦꯖꯨꯑꯦꯁꯟꯗ ꯐꯖꯅ ꯊꯋꯥꯏ ꯌꯥꯎꯅ ꯍꯣꯠꯅꯈꯣ ꯍꯥꯏꯗ꯭ꯔꯦꯕ ꯑꯩꯅ ꯄꯥꯝꯖꯕꯗꯣ ꯎꯕꯗꯨꯗ above all that ꯀꯣ ꯑꯩꯒꯤ ꯁꯞꯄꯣꯔꯠ ꯁꯤꯁꯇꯦꯝ ꯃꯥꯏ ꯐꯥꯗꯔ ꯑꯦꯟ ꯃꯥꯏ ꯃꯥꯗꯔ ꯑꯩꯒꯤ ꯐꯦꯃꯤꯂꯤ ꯑꯩꯒꯤ ꯀꯣꯂꯨꯞ ꯍꯥꯏꯇꯥꯔꯦꯅꯦ ꯃꯣꯏꯒꯤ ꯐꯨꯜ ꯁꯞꯄꯣꯔꯠ ꯂꯩꯕꯒꯤ ꯕꯂꯥ ꯅꯪ ꯀꯩꯅꯣ ꯇꯧꯔꯦ ꯐꯔꯦ ꯐꯔꯦ ꯌꯥꯝ ꯐꯖꯅ ꯇꯧꯔꯦ ꯍꯥꯏꯔꯛꯄꯗꯅꯦ ꯑꯩ ꯍꯦꯟꯅ ꯐꯅ ꯇꯧꯅꯤꯡꯉꯦꯕ ꯑꯩꯒꯤ ꯐꯤꯜꯝ ꯑꯃ ꯔꯤꯂꯤꯁ ꯇꯧꯕ ꯃ꯭ꯌꯨꯖꯤꯛ ꯚꯤꯗꯤꯑꯣ ꯑꯃ ꯔꯤꯂꯤꯁ ꯇꯧꯕ ꯃꯇꯝꯗ ꯉꯁꯥꯏꯒꯤ ꯑꯩꯒꯤ ꯃꯃꯥꯒ ꯕꯕꯥꯒꯅ ꯍꯦꯟꯅ ꯊꯋꯥꯏ ꯌꯥꯎꯅꯒ ꯌꯦꯡꯕꯤꯕ ꯑꯩꯒꯤ ꯏꯟꯇꯔꯚ꯭ꯌꯨ ꯑꯃ ꯂꯥꯛꯄ ꯀꯥꯟꯗ ꯍꯦꯟꯅꯒ ꯅꯣꯛꯆꯔ ꯌꯦꯡꯖꯕ that hits me hard ꯑꯩ ꯂꯣꯏꯅꯃꯛ ꯑꯣꯏ ꯑꯩ ꯃꯃꯥ ꯑꯃꯁꯨ ꯑꯣꯏ ꯃꯆꯥꯅꯨꯄꯤ ꯑꯃꯁꯨ ꯑꯣꯏ ꯋꯥꯏꯐ ꯑꯃꯁꯨ ꯑꯣꯏ ꯑꯦꯛꯇꯔꯁꯨ ꯑꯣꯏ ꯏꯟ ꯁꯣꯔꯠ ꯀꯦꯔꯦꯛꯇꯔ ꯂꯣꯏ ꯁꯨꯔꯦ ꯍꯥꯏꯇꯥꯔꯦ more than actor family to me is a connection any force amatana mase
ꯊꯨꯒꯥꯏꯕ ꯉꯝꯍꯜꯂꯣꯏꯗꯕ ꯀꯅꯦꯛꯁꯟ ꯑꯃ ꯌꯥꯝ ꯅꯨꯡꯁꯤꯅꯅ ꯂꯩꯒꯗꯕ ꯃꯔꯤ ꯔꯤꯂꯦꯁꯟ ꯑꯃꯈꯛꯅꯦ ꯑꯩꯒꯤ ꯐꯦꯃꯤꯂꯤꯁꯦ ꯌꯨꯝꯁꯤꯗꯤ ꯌꯥꯝꯅ ꯑꯗꯨꯛꯀꯤ ꯃꯇꯤꯛ ꯌꯨꯝ ꯍꯥꯏꯕꯁꯦ ꯃꯁꯤꯗ ꯌꯥꯝ ꯄꯣꯖꯤꯇꯤꯚꯏꯅꯔꯖꯤ ꯀ꯭ꯔꯤꯌꯦꯠ ꯇꯧꯒꯗꯕꯅꯦ ꯂꯩꯃꯤꯟꯅꯔꯤꯕ ꯃꯤꯗꯒꯤ ꯍꯧꯔꯒ ꯑꯗꯨꯗ ꯄꯥꯜꯂꯤꯕ ꯎ ꯋꯥ ꯄꯥꯝꯕꯤ ꯅꯥꯄꯤ everything ꯌꯨꯝꯁꯦ ꯌꯥꯝꯅ ꯀ꯭ꯔꯤꯛ ꯀ꯭ꯔꯤꯛ ꯏꯜꯂꯒ ꯌꯥꯝꯅ ꯀꯪꯀ꯭ꯔꯤꯠ ꯑꯣꯏꯔꯦꯅ ꯈꯜꯂꯣꯕ ꯁꯨꯃꯥꯡꯐꯥꯎ ꯂꯩꯇꯕ ꯍꯥꯏꯇꯥꯔꯦꯅꯦ ꯕꯠ ꯑꯗꯨꯗ ꯇꯣꯏꯅ ꯅꯣꯛꯃꯤꯟꯅꯕꯒꯤ ꯃꯈꯣꯟ ꯑꯗꯨꯅ ꯏꯀꯣ ꯅꯤꯟꯍꯜꯂꯒꯗꯤ ꯑꯩꯈꯣꯏꯒꯤ ꯀꯩ ꯍꯥꯏꯅꯤ ꯑꯗꯨꯝꯕ ꯏꯟꯚꯥꯏꯔꯟꯃꯦꯟ ꯑꯃ ꯁꯥꯒꯠꯀꯗꯕꯅꯦꯅ ꯈꯜꯂꯦ ꯍꯣꯝꯂꯤ ꯐꯤꯜ ꯑꯣꯏꯕ ꯍꯥꯏꯕꯁꯦ ꯀꯩꯅꯣ ꯑꯩꯒꯤ ꯁꯔꯥꯎꯟꯗꯤꯡꯗꯣ ꯌꯥꯝꯅ ꯀꯝꯐꯣꯔꯇꯦꯕꯜ ꯑꯣꯏꯕ ꯖꯣꯟ ꯑꯃ ꯀ꯭रिꯌꯦꯠ ꯇꯧꯕꯗꯨꯅꯦꯕ ꯍꯣꯝꯂꯤ ꯐꯤꯜ ꯍꯥꯏꯁꯦ ꯑꯩꯒꯤꯗꯤ ꯑꯩꯅ ꯆꯠꯂꯨꯕ ꯃꯐꯝꯁꯦ ꯑꯩ ꯑꯗꯨꯝ I make myself homely yum palanu yam wabani yum palanu du kai haidana half amadi change toy half amadi change tawde yum palam dare su kiram meba yum pala ise kai khalam meba but aina aigi sinpham se aina respect tawraga aina worship tawraga aina chachaba matamda prithvi da laiba energy amatana adu reject tawba natraga neglect tawba ngamoiba I hujik mama ama oirabanina I hujik ichagi yam khalle ahanbada ko aduga magi future ge I hujik khanba hore sungan khalam dabase ahong base baba miyoi bagi yam ka hena ahong badi laitre haitare ai gi oinadi I am enjoying my motherhood I'm enjoying being a wife and I'm enjoying being an actor also Same dreams, same hopes, full of expectation, not from others but from myself.